ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯇꯔꯥꯝꯅ ꯑꯣꯛꯁꯤꯟꯖꯔꯤ꯫ ꯆꯦꯅꯦꯜ ꯑꯁꯤꯗ ꯉꯁꯤ ꯖꯅꯋꯥꯔꯤꯒꯤ ꯇꯥꯡ 13, ꯏꯪ ꯀꯨꯝꯖꯥ 2022, ꯁꯒꯣꯜꯁꯦꯟ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯅꯣꯔꯠ ꯀꯣꯔꯤꯌꯥꯅ ꯍꯥꯏꯄꯔꯁꯣꯅꯤꯛ ꯃꯤꯖꯥꯏꯜ ꯇꯦꯁ ꯃꯥꯏ ꯄꯥꯛꯅ ꯆꯥꯡꯌꯦꯡ ꯇꯧꯈ꯭ꯔꯦ꯫ ꯃꯤꯖꯥꯏꯜ ꯇꯦꯁ ꯇꯧꯕꯗꯨꯗ ꯂꯩꯉꯥꯛ ꯆꯨꯞꯂꯤ ꯄꯥꯏꯔꯤꯕ ꯀꯤꯝ ꯖꯣꯡ ꯌꯥꯎꯈꯤ꯫ ꯅꯣꯔꯠ ꯀꯣꯔꯤꯌꯥꯒꯤ ꯂꯩꯉꯥꯛꯀꯤ ꯃꯤꯗꯤꯌꯥ ꯆꯦꯅꯦꯜ KCNAꯒꯤ ꯃꯇꯨꯡ ꯏꯟꯅ, ꯍꯥꯏꯔꯤꯕ ꯃꯤꯖꯥꯏꯜ ꯑꯗꯨ ꯀꯤꯂꯣꯃꯤꯇꯔ 1000 ꯊꯥꯞꯄ ꯃꯐꯝ ꯐꯥꯎꯕ ꯇꯥꯔꯒꯦꯠ ꯇꯧꯕ ꯉꯝꯃꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯛꯂꯤ꯫ ꯀꯤꯝ ꯖꯣꯡꯅ ꯍꯥꯏꯈꯤ, ꯍꯥꯏꯔꯤꯕ ꯃꯤꯖꯥꯏꯜ ꯑꯁꯤꯅ ꯃꯍꯥꯛꯀꯤ ꯂꯩꯕꯥꯛꯄꯨ ꯍꯦꯟꯅ ꯆꯦꯛꯁꯤꯟꯅ ꯉꯥꯛ ꯁꯦꯟꯕꯗ ꯑꯆꯧꯕ ꯃꯇꯦꯡ ꯑꯣꯏꯒꯅꯤ ꯍꯥꯏꯕ ꯋꯥꯐꯝꯁꯨ ꯊꯝꯈꯤ꯫ ꯑꯃꯦꯔꯤꯀꯥ ꯑꯃꯁꯨꯡ ꯂꯩꯕꯥꯛ ꯇꯔꯨꯛꯅ ꯅꯣꯔꯠ ꯀꯣꯔꯤꯌꯥꯒꯤ ꯍꯥꯏꯄꯔꯁꯣꯅꯤꯛ ꯃꯤꯖꯥꯏꯜ ꯇꯦꯁ ꯇꯧꯔꯛꯄꯁꯤꯗ ꯅꯨꯡꯅꯥꯡꯕ ꯐꯣꯡꯗꯣꯛꯈ꯭ꯔꯦ꯫ ꯌꯨꯀ꯭ꯔꯦꯟꯕꯨ ꯔꯁꯤꯌꯥꯒꯤ ꯂꯥꯟꯃꯤ ꯂꯥꯈ 1 ꯍꯦꯟꯕꯅ ꯃꯥꯏꯀꯩ ꯑꯍꯨꯝꯗꯒꯤ ꯀꯣꯏꯁꯤꯟꯈ꯭ꯔꯦ꯫ ꯖꯦꯅꯦꯚꯥꯗ ꯐꯝꯈꯤꯕ ꯔꯁꯤꯌꯥ ꯑꯃꯁꯨꯡ ꯑꯃꯦꯔꯤꯀꯥꯒꯤ ꯃꯊꯛ ꯊꯣꯡꯕ ꯑꯣꯐꯤꯁꯤꯌꯦꯜꯁꯤꯡꯅ ꯌꯨꯀ꯭ꯔꯦꯟꯗ ꯊꯣꯛꯂꯤꯕ ꯆꯔꯥꯡꯅꯕ ꯀꯌꯥꯒꯤ ꯃꯇꯥꯡꯗ ꯀꯨꯞꯅ ꯈꯟꯅ ꯅꯩꯅꯈ꯭ꯔꯦ꯫ ꯔꯁꯤꯌꯥꯒꯤ ꯗꯦꯄꯨꯇꯤ ꯐꯣꯔꯦꯟ ꯃꯤꯅꯤꯁꯇꯔ ꯔꯥꯏꯕꯥꯀꯣꯞ ꯑꯃꯁꯨꯡ ꯑꯃꯦꯔꯤꯀꯥꯒꯤ ꯗꯦꯄꯨꯇꯤ ꯐꯣꯔꯦꯟ ꯃꯤꯅꯤꯁꯇꯔ ꯕꯦꯟꯗꯤ ꯁꯔꯃꯟꯒ ꯆꯨꯛꯇꯤ ꯑꯃ ꯌꯥꯅꯈ꯭ꯔꯦ꯫ ꯔꯁꯤꯌꯥꯅ ꯍꯥꯏꯈꯤ ꯃꯗꯨꯗꯤ ꯑꯃꯦꯔꯤꯀꯥꯅ ꯌꯨꯀ꯭ꯔꯦꯟꯗꯒꯤ ꯂꯥꯟꯃꯤꯕꯨ Army Organization, NATO, North Atlantic Treaty Organizationꯗ ꯌꯥꯎꯍꯟꯗꯅꯕ ꯋꯥꯐꯝꯁꯨ ꯊꯝꯈꯤ꯫ ꯎꯠꯇꯔ ꯄ꯭ꯔꯗꯦꯁꯀꯤ ꯔꯥꯖꯅꯤꯇꯤꯗ ꯆꯔꯥꯡꯅꯕ ꯀꯌꯥ ꯊꯣꯛꯈ꯭ꯔꯦ꯫ BJP ꯄꯥꯔꯇꯤꯒꯤ MLA ꯃꯉꯥ ꯁꯃꯥꯖꯕꯥꯗꯤ ꯄꯥꯔꯇꯤꯗ ꯆꯣꯡꯁꯤꯟꯈ꯭ꯔꯦ꯫ ꯁꯤꯕ ꯁꯦꯅꯥ ꯄꯥꯔꯇꯤꯅ ꯎꯠꯇꯔ ꯄ꯭ꯔꯗꯦꯁꯇ ꯃꯈꯣꯏꯒꯤ ꯃꯤꯔꯦꯞ 50ꯗꯒꯤ 100 ꯐꯥꯎꯕ ꯑꯦꯁꯦꯝꯕ꯭ꯂꯤ ꯏꯂꯦꯛꯁꯟꯗ ꯂꯥꯝꯕꯥ ꯇꯧꯍꯟꯒꯗꯧꯔꯤ꯫ ꯋꯥꯐꯝ ꯑꯁꯤ ꯁꯤꯕ ꯁꯦꯅꯥꯒꯤ ꯂꯨꯆꯤꯡꯕ ꯁꯟꯖꯌ ꯔꯥꯎꯠꯅ ꯃꯨꯝꯕꯥꯏꯗ ꯍꯥꯏꯈꯤꯕꯅꯤ꯫ ꯍꯧꯈꯤꯕ ꯄꯨꯡ 24ꯗ ꯚꯥꯔꯠꯇ ꯀꯣꯔꯣꯅꯥꯒꯤ ꯑꯅꯧꯕ ꯀꯦꯁ 1,94,000 ꯍꯦꯟꯅ ꯊꯦꯡꯅꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯥꯃꯤꯜ ꯅꯥꯗꯨꯗ ꯃꯦꯗꯤꯀꯦꯜ ꯀꯣꯂꯦꯖ 11 ꯚꯥꯔꯆꯨꯋꯦꯜ ꯊꯧꯔꯝꯒꯤ ꯈꯨꯠꯊꯥꯡꯗ ꯁꯪꯒꯥꯈ꯭ꯔꯦ꯫ ꯗꯦꯜꯂꯤ ꯑꯦꯌꯥꯔꯄꯣꯔꯠꯇ ꯀꯔꯣꯔ 7ꯀꯤ ꯍꯦꯔꯣꯏꯟ ꯐꯥꯒꯠꯈ꯭ꯔꯦ꯫ ꯎꯒꯥꯟꯗꯥꯗꯒꯤ ꯂꯥꯛꯈꯤꯕꯤ ꯅꯨꯄꯤ ꯑꯃꯗꯒꯤ ꯀꯁꯇꯝ ꯑꯣꯐꯤꯁꯤꯌꯦꯜꯅ ꯏꯟꯗꯤꯔꯥ ꯒꯥꯟꯙꯤ ꯏꯟꯇꯔꯅꯦꯁꯅꯦꯜ ꯑꯦꯌꯥꯔꯄꯣꯔꯠ ꯗꯦꯜꯂꯤꯗ ꯍꯦꯔꯣꯏꯟ ꯑꯗꯨ ꯐꯥꯒꯠꯈꯤꯕꯅꯤ꯫ ꯉꯔꯥꯡ ꯈꯥ ꯚꯥꯔꯠꯀꯤ ꯃꯃꯤꯡ ꯂꯩꯔꯕ ꯑꯦꯛꯇꯔ ꯁꯤꯗꯥꯔꯊꯄꯨ ꯍꯥꯏꯗ꯭ꯔꯕꯥꯗ ꯄꯨꯂꯤꯁꯅ ꯐꯥꯈ꯭ꯔꯦ꯫ ꯏꯟꯗꯤꯌꯥꯒꯤ ꯃꯃꯤꯡ ꯂꯩꯔꯕ ꯁꯠꯂꯔ ꯁꯥꯏꯅꯥ ꯅꯦꯍꯋꯥꯜꯒꯤ ꯃꯊꯛꯇ ꯐꯖꯗꯕ ꯋꯥꯍꯩ ꯀꯌꯥ ꯃꯍꯥꯛꯀꯤ ꯇ꯭ꯋꯤꯇꯔ ꯑꯦꯀꯥꯎꯟꯗꯒꯤ ꯊꯥꯗꯣꯛꯈꯤ ꯍꯥꯏꯕꯒꯤ ꯃꯔꯥꯜꯗ ꯍꯥꯏꯗ꯭ꯔꯕꯥꯗ ꯄꯨꯂꯤꯁꯀꯤ ꯁꯥꯏꯕꯔ ꯁꯦꯜ ꯇꯤꯝꯅ IPCꯒꯤ ꯑꯦꯛ 500 ꯁꯦꯛꯁꯟ ꯄꯥꯟꯁꯤꯟꯗꯨꯅ ꯃꯍꯥꯛꯄꯨ ꯐꯥꯒꯠꯈꯤꯕꯅꯤ꯫ ꯑꯁꯥꯝꯒꯤ ꯖꯤꯂꯥ ꯈꯔꯗ ꯖꯅꯋꯥꯔꯤꯒꯤ ꯇꯥꯡ 13 ꯑꯃꯁꯨꯡ 14 ꯅꯣꯡꯂꯩ ꯅꯨꯡꯁꯤꯠꯀ ꯀꯣꯟꯅꯅ ꯑꯀꯟꯕ ꯅꯣꯡ ꯆꯨꯔꯕ ꯌꯥꯏ꯫ ꯑꯗꯨꯒ ꯑꯇꯣꯞꯄ ꯖꯤꯂꯥ ꯈꯔꯗꯅ ꯑꯈꯥꯛ ꯑꯔꯥꯎ ꯌꯥꯎꯅ ꯑꯀꯟꯕ ꯅꯣꯡ ꯆꯨꯕꯒꯤ ꯋꯥꯐꯝ ꯊꯝꯂꯗꯨꯅ ꯁꯦꯟꯇꯔ ꯐꯣꯔ ꯃꯦꯇ꯭ꯔꯣꯂꯣꯖꯤꯀꯦꯜ ꯁꯥꯏꯟꯁꯅ ꯌꯦꯂꯣ ꯑꯦꯂꯥꯔꯠ ꯖꯥꯔꯤ ꯇꯧꯔꯛꯈ꯭ꯔꯦ꯫ ꯙꯨꯕ꯭ꯔꯤ, ꯁꯥꯜꯃꯥꯔꯥ, ꯕꯛꯁꯥ, ꯀꯥꯝꯔꯨꯞ, ꯋꯦꯁ ꯀꯥꯔꯕꯤ ꯑꯪꯂꯥꯡꯅꯆꯤꯡꯕꯗꯁꯨ ꯍꯥꯏ ꯑꯦꯂꯥꯔꯠ ꯊꯝꯈ꯭ꯔꯦ꯫ ꯑꯀꯟꯕ ꯅꯣꯡ ꯆꯨꯕꯅ ꯃꯔꯝ ꯑꯣꯏꯗꯨꯅ ꯏꯪꯕꯒꯤ ꯆꯥꯡꯁꯨ ꯀꯥ ꯍꯦꯟꯅ ꯍꯦꯟꯒꯠꯂꯕ ꯌꯥꯏ ꯍꯥꯏꯔꯗꯨꯅ ꯃꯤꯌꯥꯝꯗ ꯆꯦꯛꯁꯤꯟꯋꯥ ꯊꯝꯂꯛꯈ꯭ꯔꯦ꯫ ꯖꯣꯔꯍꯥꯠ, ꯇꯤꯟꯁꯨꯀꯤꯌꯥꯅꯆꯤꯡꯕ ꯖꯤꯂꯥꯁꯤꯡꯗ ꯑꯈꯥꯛ ꯑꯔꯥꯎꯒ ꯀꯣꯟꯅꯅ ꯅꯣꯡ ꯀꯟꯅ ꯆꯨꯕ ꯌꯥꯏ꯫ ꯑꯋꯥꯡ ꯅꯣꯡꯄꯣꯛꯀꯤ ꯔꯥꯖ꯭ꯌꯁꯤꯡꯗꯁꯨ ꯑꯀꯟꯕ ꯅꯣꯡꯂꯩ ꯅꯨꯡꯁꯤꯠ, ꯑꯈꯥꯛ ꯑꯔꯥꯎ ꯌꯥꯎꯅ ꯍꯋꯥ ꯅꯨꯡꯁꯤꯠ ꯍꯣꯡꯂꯒꯅꯤ ꯍꯥꯏꯔꯤ꯫ ꯀꯣꯚꯤꯗꯀꯤ ꯊꯥꯔꯗ ꯋꯦꯕꯅ ꯑꯁꯥꯝꯒꯤ ꯃꯤꯌꯥꯝꯗ ꯑꯉꯛꯄ ꯐꯪꯅ ꯌꯥꯡꯅ ꯁꯟꯗꯣꯔꯛꯂꯤ꯫ ꯉꯔꯥꯡꯗꯇ ꯑꯁꯥꯝꯗ ꯄꯣꯖꯤꯇꯤꯚ ꯑꯣꯏꯕ ꯃꯤꯁꯤꯡ 3000ꯗꯒꯤ ꯍꯦꯟꯅ ꯐꯪꯂꯦ꯫ ꯀꯥꯝꯔꯨꯞ ꯃꯦꯇ꯭ꯔꯣꯗ ꯃꯤꯑꯣꯏ 1000ꯒꯤ ꯃꯊꯛꯇ ꯄꯣꯖꯤꯇꯤꯚ ꯑꯣꯏꯕ ꯊꯦꯡꯅꯔꯦ꯫ ꯑꯁꯥꯝꯗ ꯍꯧꯈꯤꯕ ꯄꯨꯡ 24ꯗ ꯃꯤꯑꯣꯏ 3274ꯒꯤ ꯍꯛꯆꯥꯡꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯄꯣꯖꯤꯇꯤꯚ ꯑꯣꯏꯕꯒꯤ ꯆꯥꯡ ꯆꯥꯗ 6.56 ꯑꯣꯏꯔꯦ꯫ ꯂꯩꯕꯥꯛ ꯑꯁꯤꯒꯤ ꯔꯥꯖꯅꯤꯇꯤꯗ ꯂꯣꯀꯦꯜ ꯕꯣꯗꯤꯁꯤꯡꯒꯤ ꯑꯆꯧꯕ ꯁꯥꯐꯨ ꯑꯃ ꯂꯩ ꯍꯥꯏꯕꯁꯤ ꯃꯤꯌꯥꯝ ꯄꯨꯝꯕꯅ ꯈꯪꯅꯔꯕ ꯋꯥꯐꯝꯅꯤ꯫ ꯑꯁꯥꯝꯗ ꯂꯥꯛꯂꯤꯕ ꯐꯦꯕ꯭ꯔꯨꯋꯥꯔꯤ ꯅꯠꯇ꯭ꯔꯒ ꯃꯥꯔꯆ ꯊꯥꯗ ꯄꯧꯔꯁꯚꯥꯒꯤ ꯃꯤꯈꯜ ꯄꯥꯡꯊꯣꯛꯄ ꯌꯥꯅ ꯂꯩꯔꯦ꯫ ꯃꯤꯈꯜ ꯑꯁꯤꯗ ꯃꯤꯠꯌꯦꯡ ꯊꯝꯂꯒ ꯄꯣꯂꯤꯇꯤꯀꯦꯜ ꯄꯥꯔꯇꯤꯁꯤꯡ ꯆꯦꯛꯁꯤꯟꯅ ꯂꯥꯂꯣꯡ ꯁꯤꯟꯕ ꯍꯧꯅꯔꯛꯂꯦ꯫ ꯍꯧꯈꯤꯕ ꯖꯅꯋꯥꯔꯤꯒꯤ ꯇꯥꯡ 11 ꯂꯩꯕꯥꯛ ꯄꯣꯛꯄ ꯅꯨꯃꯤꯠꯇ ꯀꯪꯒ꯭ꯔꯦꯁ ꯄꯥꯔꯇꯤꯒꯤ ꯑꯆꯪꯕ ꯂꯤꯗꯔꯁꯤꯡꯅ ꯀꯥꯁꯥꯔꯒꯤ ꯂꯈꯤꯄꯨꯔꯗꯁꯨ ꯃꯤꯈꯜꯒꯤ ꯂꯥꯂꯣꯡ ꯁꯤꯟꯕꯒꯤ ꯈꯣꯡ ꯊꯥꯡꯖꯤꯟꯕ ꯍꯧꯔꯛꯈ꯭ꯔꯦ꯫ ꯈꯣꯡꯖꯪ ꯑꯁꯤꯗ ꯎꯙꯥꯔꯕꯣꯟ ꯕꯤꯙꯥꯟ ꯁꯚꯥꯒꯤ ꯀꯪꯒ꯭ꯔꯦꯁ MLA ꯑꯣꯏꯔꯝꯕ ꯁ꯭ꯔꯤ ꯑꯖꯤꯠ ꯁꯤꯡ, ꯕꯣꯔꯈꯣꯂꯥꯒꯤ MLA ꯑꯣꯏꯔꯝꯕꯤ ꯁ꯭ꯔꯤꯃꯇꯤ ꯔꯨꯃꯤ ꯅꯥꯊ, ꯂꯈꯤꯄꯨꯔ ꯀꯦꯟꯗ꯭ꯔꯗ ꯃꯤꯈꯜ ꯊꯦꯡꯅꯔꯝꯕ ꯁ꯭ꯔꯤ ꯃꯨꯀꯦꯁ ꯄꯥꯟꯗꯦ ꯑꯃꯁꯨꯡ ꯂꯥꯏꯔꯤꯛ ꯌꯦꯡꯕꯝ ꯊꯣꯏꯕꯅꯆꯤꯡꯕꯁꯨ ꯂꯦꯡꯂꯛꯂꯝꯈ꯭ꯔꯦ ꯍꯥꯏꯔꯤ꯫ এই মিটিংটা ডাকা হৈছে যে এই মণ্ডল কমিটি, কংগ্রেস মণ্ডল কমিটিটা ভালো করে গঠন করার জন্য, আর এবং আমাদের আগের যারা ভাইস প্রেসিডেন্ট, প্রেসিডেন্ট যারা ছিল, ওরারেই আমরা নিয়া এই কাজটা করতে চাই। ওরারে সামনে রাখিয়া আমরা মেম্বার নিয়া এই কাজটা আমরা করতে চাই। কারণ আপনারা আইছেন আমার এখানে, জানাই যে কংগ্রেসের শোচনীয় একটা পরিস্থিতি, আপনারা জায়গা দিয়েছেন। গতকালকে আমরা একটা জায়গা ঠিক করেছিলাম, নামটা কি ছিল? আব্দুল ভাই? হ্যাঁ, তো উনার বাড়ি মানে 3000 টাকা করি, কিন্তু 800 থেকে 1000 টাকা করার পরেও 1000 টাকা বহুত মাইনষে পাইছইন না। বন্ধন মাইনষে মনে করছে 3 লাখ, 4 লাখ, but up to the mark 1 লাখ। এর উপরে বন্ধন কোনো ঋণ মুকুব হইতো না। বর্তমান কালে আপনারা জানেন নি, ব্যাংকও কয়দিন পরে প্রাইভেটাইজেশন হইতো। আপনারা ব্যাংকে টাকা রাখতে পারতেন না। এয়ারপোর্টও বেচিল, বিএসএনএলও বেচিল, পোস্ট অফিসও বেচিল, সব বেচা শেষ, বাকি রইছে ব্যাংক বেচা বাকি রইছে। তা আমার কথা হইছে, ব্যক্তিগত বিজেপি সামনে যেটা ইলেকশন আর বিজেপি কিতা করবো, টাকার প্রলোভন দেবে। এটা হলো ওয়ান টাইম ইনস্টলমেন্ট না, ওয়ান টাইম। ভাইস প্রেসিডেন্ট সীমান্ত বদ্দা, ওনাকে কিছু বলবেন। আমরা আজকে আপনাদের লক্ষ্মীপুরে ꯀꯁꯥꯔ ꯂꯩꯉꯥꯛꯅ ꯉꯔꯥꯡ ꯅꯦꯁꯅꯦꯜ ꯌꯨꯊ ꯗꯦ ꯄꯥꯡꯊꯣꯛꯈ꯭ꯔꯦ꯫ ꯂꯩꯉꯥꯛꯅ ꯐꯅ ꯀꯟꯅ ꯍꯣꯠꯅꯖꯔꯕꯁꯨ, ꯂꯝꯗꯝꯁꯤꯒꯤ ꯌꯨꯊꯁꯤꯡꯅ ꯒꯚꯔꯟꯃꯦꯟꯠꯀꯤ ꯃꯤꯁꯟꯁꯤꯡꯗ ꯍꯛꯊꯦꯡꯅꯅ ꯁꯔꯨꯛ ꯌꯥꯗ꯭ꯔꯤꯕ ꯃꯈꯩꯗꯤ ꯂꯩꯉꯥꯛꯅ ꯂꯧꯈꯠꯂꯛꯂꯤꯕ ꯃꯤꯁꯟꯁꯤꯡ ꯃꯥꯏ ꯄꯥꯛꯄ ꯉꯝꯂꯣꯏ꯫ ꯑꯗꯨꯅ ꯌꯨꯊꯁꯤꯡꯅ ꯁ꯭ꯋꯆ ꯁꯨꯟꯗꯔ ꯁꯤꯜꯆꯔꯒꯤ ꯃꯤꯁꯟ ꯑꯁꯤꯗ ꯃꯇꯦꯡ ꯄꯥꯡꯁꯤꯟꯗꯨꯅ ꯁꯤꯜꯆꯔ ꯁꯍꯔꯕꯨ ꯂꯨ ꯍꯦꯟꯕ ꯁꯍꯔ ꯁꯦꯝꯗꯣꯛꯄꯗ ꯃꯇꯦꯡ ꯄꯥꯡꯅꯕ ꯁꯤꯜꯆꯔ ꯃ꯭ꯌꯨꯅꯤꯁꯤꯄꯥꯜ ꯕꯣꯔꯗꯀꯤ ꯑꯦꯛꯖꯤꯀ꯭ꯌꯨꯇꯤꯚ ꯑꯣꯐꯤꯁꯔ ꯖꯦꯁꯤꯀꯥ ꯂꯥꯜꯁꯤꯝꯅ ꯍꯥꯏꯔꯛꯈ꯭ꯔꯦ꯫ ꯁ꯭ꯋꯥꯃꯤ ꯕꯤꯕꯦꯀꯥꯅꯟꯗꯒꯤ ꯃꯄꯣꯛ ꯅꯨꯃꯤꯠ ꯖꯅꯋꯥꯔꯤꯒꯤ ꯇꯥꯡ 12ꯕꯨ ꯚꯥꯔꯠ ꯂꯩꯉꯥꯛꯅ ꯍꯧꯈꯤꯕ ꯏꯪ ꯀꯨꯝꯖꯥ 1984ꯗꯒꯤ ꯅꯦꯁꯅꯦꯜ ꯌꯨꯊ ꯗꯦ ꯍꯥꯏꯅ ꯂꯥꯎꯊꯣꯛꯈ꯭ꯔꯕꯅꯤ꯫ ꯚꯥꯔꯠꯀꯤ ꯁꯛꯅꯥꯏꯔꯕ ꯐꯤꯂꯣꯁꯣꯐꯔ ꯑꯃꯁꯨꯡ ꯁ꯭ꯄꯤꯔꯤꯆꯨꯋꯦꯜ ꯂꯤꯗꯔ ꯑꯁꯤꯕꯨ ꯏꯀꯥꯏ ꯈꯨꯝꯅꯅ ꯄꯥꯡꯊꯣꯛꯂꯤꯕ ꯅꯦꯁꯅꯦꯜ ꯌꯨꯊ ꯗꯦ ꯅꯨꯃꯤꯠ ꯑꯁꯤꯗ ꯗꯤꯁꯇ꯭ꯔꯤꯛ ꯁ꯭ꯄꯣꯔꯠꯁ ꯀꯝꯄ꯭ꯂꯦꯛꯁꯇꯒꯤ ꯔꯦꯂꯤ ꯑꯃꯁꯨ ꯂꯝꯊꯥꯈꯤ꯫ ꯂꯤꯑꯣ ꯀ꯭ꯂꯕ ꯑꯃꯁꯨꯡ ꯁꯤꯜꯆꯔ ꯂꯥꯌꯟꯁ ꯀ꯭ꯂꯕꯁꯨ ꯁꯔꯨꯛ ꯌꯥꯈꯤꯕ ꯔꯦꯂꯤ ꯑꯁꯤ ꯁꯗꯔꯒꯥꯠꯇ ꯊꯨꯡꯗꯨꯅ ꯁ꯭ꯋꯥꯃꯤ ꯕꯤꯕꯦꯀꯥꯅꯟꯗꯒꯤ ꯃꯤꯇꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ ꯍꯥꯏꯔꯤ꯫ स्वच्छता का सपना अपना टूटेगा। कोशिशों से आया है नया मौसम। हरा दिए झूमे पर। ꯍꯧꯖꯤꯛ ꯑꯃꯨꯛ ꯂꯧꯕꯤꯔꯁꯤ ꯁꯥꯟꯅꯕꯨꯡꯒꯤ ꯄꯥꯎ꯫ ꯚꯥꯔꯠ ꯑꯃꯁꯨꯡ ꯁꯥꯎꯊ ꯑꯐ꯭ꯔꯤꯀꯥꯒ ꯁꯥꯟꯅꯔꯤꯕ ꯑꯍꯨꯝꯁꯨꯕ ꯇꯦꯁ ꯃꯦꯆꯀꯤ ꯑꯅꯤꯁꯨꯕ ꯅꯨꯃꯤꯠꯇ ꯑꯐ꯭ꯔꯤꯀꯥꯅ ꯋꯤꯀꯦꯠ 4 ꯑꯥꯎꯠ ꯑꯣꯏꯔꯒ ꯔꯟ 135 ꯊꯣꯝꯈ꯭ꯔꯦ꯫ ꯚꯥꯔꯠꯀꯤ ꯕꯣꯂꯔ ꯎꯃꯦꯁ ꯌꯥꯗꯕ ꯑꯃꯁꯨꯡ ꯖꯁꯄ꯭ꯔꯤꯠ ꯕꯨꯝꯔꯥꯅ ꯋꯤꯀꯦꯠ ꯑꯅꯤ ꯑꯅꯤ ꯐꯪꯈꯤ꯫ ꯁꯥꯎꯊ ꯑꯐ꯭ꯔꯤꯀꯥꯒꯤ ꯕꯦꯠꯁꯃꯦꯟ ꯄꯤꯇꯔꯁꯟꯅ ꯔꯟ 50 ꯁ꯭ꯀꯣꯔ ꯇꯧꯈꯤ꯫ ꯃꯤꯅꯤꯁꯇ꯭ꯔꯤ ꯑꯣꯐ ꯀꯜꯆꯔꯒꯤ ꯃꯤꯠꯌꯦꯡ ꯃꯈꯥꯗ ꯀꯪꯂꯩꯄꯥꯛ ꯊꯥꯡ ꯇꯥ ꯀꯜꯆꯔꯦꯜ ꯑꯦꯀꯥꯗꯃꯤꯅ ꯁꯤꯟꯗꯨꯅ ꯅꯨꯃꯤꯠ 4ꯅꯤ ꯆꯨꯞꯅ ꯆꯠꯊꯒꯗꯕ ꯀꯪꯂꯩ ꯊꯥꯡ ꯇꯥ ꯐꯦꯁꯇꯤꯚꯦꯜ ꯉꯁꯤꯗꯒꯤ ꯂꯥꯏꯔꯤꯛ ꯌꯦꯡꯐꯝ ꯑꯋꯥꯡ ꯂꯩꯀꯥꯏ ꯀꯝꯃ꯭ꯌꯨꯅꯤꯇꯤ ꯍꯣꯜꯗ ꯍꯧꯗꯣꯛꯈ꯭ꯔꯦ꯫ ꯀꯪꯂꯩꯄꯥꯛ ꯊꯥꯡ ꯇꯥ ꯀꯜꯆꯔꯦꯜ ꯑꯦꯀꯥꯗꯃꯤꯒꯤ ꯄ꯭ꯔꯦꯁꯤꯗꯦꯟꯠ Th ꯁꯔꯠ ꯃꯤꯇꯩꯅ ꯄ꯭ꯔꯦꯁꯥꯏꯗ ꯇꯧꯗꯨꯅ ꯄꯥꯡꯊꯣꯛꯈꯤꯕ ꯐꯦꯁꯇꯤꯚꯦꯜ ꯑꯁꯤ ꯍꯧꯗꯣꯛꯄꯒꯤ ꯊꯧꯔꯝꯗ ꯂꯥꯏꯐꯝ ꯈꯨꯅꯧ ꯖꯤꯂꯥ ꯄꯔꯤꯁꯠꯀꯤ ꯃꯦꯝꯕꯔ ꯑꯦꯜ ꯑꯣꯂꯦꯟꯅ ꯆꯤꯐ ꯒꯦꯁ, ꯂꯥꯏꯔꯤꯛ ꯌꯦꯡꯕꯝ ꯂꯩꯀꯥꯏ ꯒ꯭ꯔꯥꯝ ꯄꯟꯆꯥꯌꯠꯀꯤ ꯄ꯭ꯔꯙꯥꯟ ꯑꯩꯆ ꯇꯣꯝꯕꯤ ꯑꯃꯁꯨꯡ ꯋꯥꯔꯗ ꯃꯦꯝꯕꯔ ꯋꯥꯏ ꯑꯃꯨ ꯑꯁꯤꯅꯆꯤꯡꯕ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯄꯥꯎ ꯂꯣꯏꯖꯔꯦ꯫ ꯇꯥꯕꯤꯔꯤꯕꯁꯤꯡꯕꯨ ꯑꯃꯨꯛꯀ ꯍꯟꯅ ꯊꯥꯒꯠꯆꯔꯤ꯫